ꯁꯤ ꯐꯖꯅ ꯊꯨꯝꯃꯦꯅꯦ꯫ ꯅꯠꯇ꯭ꯔꯥ? ꯐꯖꯅ ꯊꯨꯝꯃꯦ ꯅꯠꯇ꯭ꯔꯥ? ꯊꯥꯡꯒꯠꯅꯔꯤꯁꯦ ꯌꯦꯡꯉꯨ, ꯊꯨꯝꯃꯅꯦꯅ꯫ ꯃꯥ ꯁꯣꯝꯗꯁꯨ ꯌꯦꯡꯉꯨꯅꯦ, ꯊꯨꯝꯃꯤ ꯃꯌꯥꯝꯁꯦ ꯌꯦꯡꯉꯨꯅꯦ꯫ ꯄꯣꯠꯁꯥꯅ ꯂꯣꯏ ꯈꯟꯖꯟꯅ ꯂꯣꯏꯔꯦ ꯌꯨꯝꯁꯤꯡꯁꯦ꯫ ꯕꯂꯥ, ꯕꯂꯥ꯫ ᱟᱪᱪᱷᱟ, ᱟᱪᱪᱷᱟ᱾ ꯍꯥꯏ ꯃꯌꯥꯝ, ꯏꯆꯤꯟ ꯏꯅꯥꯎ ꯑꯍꯨꯝꯁꯦ ꯉꯁꯤꯅꯦ ꯏꯁꯤꯡ ꯆꯥꯎꯕ ꯌꯦꯡꯕ ꯊꯣꯛꯂꯛꯏꯅꯦꯕ꯫ ꯑꯗꯣ ꯃꯌꯥꯝ ꯌꯨꯝ ꯊꯨꯝꯕꯁꯨ ꯌꯥꯎꯔꯦꯕ ꯁꯣꯝꯗ꯫ ꯑꯗꯣ ꯁꯣꯝ ꯃꯥꯏꯀꯩꯁꯤꯅꯀꯣ ꯀꯩꯅꯣꯅꯤ, ꯑꯥꯂꯨ ꯊꯥꯕ, ꯚꯦꯔꯤ ꯊꯥꯕ ꯃꯐꯝꯗꯣ ꯂꯣꯏ ꯊꯨꯝꯈ꯭ꯔꯦꯕ ꯃꯌꯥꯝꯁꯦ꯫ ꯌꯦꯡꯉꯨꯅꯦ, ꯏꯁꯤꯡꯅ ꯂꯣꯏ ꯇꯥꯎꯔꯦ꯫ ꯑꯗꯣ ꯃꯌꯥꯝ ꯀꯃꯥꯏ ꯀꯃꯥꯏ ꯇꯧꯕ ꯍꯥꯏꯗꯣ ꯃꯌꯥꯝ ꯌꯦꯡꯍꯟꯖꯔꯛꯑꯒꯦ ꯑꯩꯈꯣꯏ꯫ ꯀꯁꯥꯔꯒꯤ ꯏꯁꯤꯡ ꯆꯥꯎꯕꯅꯦ꯫ ꯑꯩꯈꯣꯏ ꯈꯦꯋꯥ ꯂꯝꯕꯤꯅꯤꯁꯦ ꯂꯣꯏꯔꯦꯁꯦ꯫ ꯁꯤꯗꯒꯤꯅꯤ ꯅꯍꯥꯟꯉꯩ ꯁꯤꯜꯆꯔ ꯇꯥꯎꯟꯗ ꯆꯠꯄꯗ ꯂꯥꯜꯂꯤꯗꯣ꯫ ꯂꯣꯏ ꯏꯃꯥꯏ ꯃꯥꯟꯅꯈ꯭ꯔꯦ꯫ ꯌꯨꯝꯒ ꯆꯪꯕ ꯌꯥꯎꯔꯦ꯫ ꯁꯣꯝꯗꯅꯅꯦ ꯌꯥꯝꯅ ꯆꯥꯎꯕ ꯋꯥꯠꯂꯤ, ꯁꯣꯝ ꯃꯥꯏꯀꯩꯗꯅ ꯆꯥꯎꯕ ꯋꯥꯠꯂꯤ꯫ ꯀꯨꯝꯁꯤꯗꯤ ꯄꯥꯟ ꯆꯥꯕ ꯐꯪꯉꯔꯣꯏ ꯑꯃꯕ꯫ ꯄꯥꯟ ꯂꯣꯏ ꯊꯨꯝꯈꯔꯦ ꯀꯨꯝꯁꯤꯗꯤ꯫ ꯍꯤꯟꯗꯤꯗꯅꯦ ꯌꯨꯝ ꯃꯆꯥ ꯃꯆꯥ ꯁꯥꯅ ꯂꯩꯕꯒꯤ ꯇꯧꯔꯤꯁꯦ ꯑꯃꯨꯛ ꯅꯨꯡꯉꯥꯏꯇꯕꯅꯕꯣ꯫ ꯑꯁ, ꯌꯥꯝ ꯅꯨꯡꯉꯥꯏꯇꯦ, ꯌꯥꯝ ꯐꯤꯕꯝ ꯌꯥꯝ ꯁꯣꯛꯑꯦ꯫ ꯁꯤ ꯃꯌꯥꯝꯁꯦ ꯌꯦꯡꯉꯨꯅꯦ, ꯏꯁꯤꯡ ꯊꯨꯝꯕꯗꯒꯤꯀꯣ, ꯂꯩꯐꯝ ꯂꯩꯇꯅ ꯁꯤ ꯑꯦꯟꯗꯤ ꯃꯊꯛꯁꯤꯒ ꯌꯨꯝ ꯁꯥꯅ ꯂꯩꯕꯒꯤ ꯇ꯭ꯔꯤꯄꯥꯟ ꯂꯣꯏ ꯈꯟꯕ ꯍꯧꯔꯦ꯫ ꯅꯨꯡꯉꯥꯏꯇꯦꯅꯦ ꯌꯥꯝꯅ꯫ ꯑꯁ, ꯅꯣꯡꯁꯤ ꯂꯦꯞꯄꯤꯔꯗꯤ ꯐꯅꯤꯕꯣ, ꯆꯨꯕ ꯈꯔ ꯍꯜꯂꯗꯤ꯫ ꯌꯥꯝ ꯃꯑꯣꯡ ꯆꯥꯗ꯭ꯔꯦ ꯐꯤꯕꯝꯁꯦ, ꯃꯌꯥꯝ ꯌꯦꯡꯕꯤꯌꯨ꯫ ꯌꯦꯡꯉꯨꯅꯦ, ꯁꯤꯒꯁꯨ ꯃꯌꯥꯝ ꯑꯃ ꯂꯩꯔꯦꯅꯦ, ꯌꯨꯝ ꯃꯆꯥ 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 ꯁꯥꯗꯅ, ꯏꯁꯤꯡ ꯆꯥꯎꯃꯟꯗꯅ꯫ ꯑꯦꯟꯗꯤ ꯃꯊꯛꯁꯤꯒꯅꯦ ꯌꯨꯝ ꯁꯥꯔꯒ ꯂꯩꯔꯤꯕ꯫ ꯌꯥꯝ ꯅꯨꯡꯉꯥꯏꯇꯦ, ꯁꯟ ꯏꯔꯣꯏꯒꯁꯦ ꯌꯦꯡꯉꯨꯅꯦ꯫ ꯌꯦꯡꯉꯨ, ꯌꯥꯝ ꯐꯖꯅ ꯅꯨꯡꯉꯥꯏꯇꯦꯕꯣ꯫ ꯁꯤꯒ ꯂꯣꯏ ꯃꯊꯛꯇ ꯍꯣꯡꯒꯠꯅ ꯂꯩꯔꯦ, ꯌꯥꯝ ꯐꯤꯕꯝ ꯆꯥꯗ꯭ꯔꯦ꯫ ꯏꯁꯤꯡꯅꯦ ꯅꯤꯡꯈꯥꯏꯕꯗꯒꯤ, ꯑꯦꯟꯗꯤ ꯅꯤꯡꯈꯥꯏꯕꯗꯒꯤꯅꯦ ꯆꯪꯉꯛꯏꯅꯦꯕ ꯃꯌꯥꯝꯁꯦ꯫ ꯍꯜꯂꯣ? ꯌꯦꯡꯉꯣ ꯃꯌꯥꯝꯁꯦ, ꯌꯨꯝ ꯁꯥ ꯁꯥꯅ ꯂꯩꯅꯔꯤ ꯃꯌꯥꯝꯁꯦ ꯌꯦꯡꯉꯣ꯫ ꯁꯦ꯫ ꯁꯦ, ꯌꯦꯡꯉꯣ꯫ ꯑꯣ, ꯁꯤ 1000 ꯒ꯭ꯔꯥꯝ ꯂꯣꯏꯔꯦ꯫ ꯂꯥꯛꯑꯣ, ꯂꯥꯛꯑꯣ꯫ ꯐꯖꯅ ꯌꯨꯝ ꯁꯥ ꯁꯥ ꯂꯩꯅꯔꯦ꯫ ꯐꯖꯅ ꯌꯨꯝ ꯁꯥꯔꯦ꯫ ꯌꯥꯝ ꯅꯨꯡꯉꯥꯏꯇꯦꯉꯣ꯫ ꯁꯤ ꯃꯁꯥꯡꯁꯦ ꯌꯦꯡꯉꯨ, ꯌꯨꯝ ꯁꯥ ꯁꯥꯔ ꯂꯣꯏ ꯂꯩꯅꯔꯤ ꯉꯥꯛꯇꯅꯤꯁꯦ꯫ ꯑꯩꯈꯣꯏ ꯁꯥꯡꯉꯤꯀꯣ ꯑꯩꯈꯣꯏꯅ ꯂꯥꯛꯏꯁꯦ, ꯈꯣꯡꯅ ꯂꯥꯛꯏꯁꯦ꯫ ꯈꯪꯗꯦ ꯀꯗꯥꯏꯗꯅꯣ ꯀꯥꯏꯁꯦ꯫ ꯌꯦꯡꯉꯨ, ꯂꯣꯏꯕ ꯅꯥꯏꯗ꯭ꯔꯦ꯫ ꯍꯥꯏꯐꯦꯠ ꯁꯥꯡꯉꯤ꯫ ꯑꯁꯤ ꯃꯌꯥꯝꯁꯦ ꯊꯨꯝꯖꯤꯜꯂꯛꯏꯅꯦ, ꯌꯦꯡꯉꯣ ꯃꯌꯥꯝ꯫ ꯆꯠꯄꯒꯤ ꯂꯣꯏꯐꯝ ꯅꯥꯏꯗ꯭ꯔꯦ꯫ ꯑꯊꯤꯔꯥꯗꯅꯦ ꯑꯩꯈꯣꯏꯅ ꯆꯠꯂꯤꯁꯦ꯫ ꯐꯧꯒꯁꯦ ꯌꯦꯡꯉꯨꯅꯦ, ꯆꯣꯠꯇꯅ ꯁꯤꯒ ꯂꯣꯏ ꯄꯨꯈꯠꯅꯔꯦ, ꯌꯦꯡꯉꯨꯅꯦ ꯃꯌꯥꯝ꯫ ꯐꯧ ꯌꯦꯡꯉꯨꯅꯦ, ꯀꯌꯥꯝ ꯅꯨꯡꯉꯥꯏꯇꯦ ꯌꯦꯡꯉꯨꯅꯦ꯫ ꯋꯥꯠꯂꯤꯕꯣ? ꯑꯩꯈꯣꯏ ꯈꯔ ꯉꯟꯅ ꯆꯠꯂꯝꯒꯗꯕꯅꯤ, ꯃꯦꯗꯥꯝ꯫ ꯌꯦꯡꯉꯨ, ꯃꯌꯥꯝ ꯁꯥꯡꯉꯤꯁꯦ꯫ ꯊꯨꯝꯃꯤ ꯃꯌꯥꯝꯁꯦ꯫ ꯌꯦꯡꯉꯨꯅꯦ, ꯁꯤꯁꯨ ꯃꯌꯥꯝ ꯌꯨꯝ ꯁꯥꯕꯩꯅꯤꯁꯦ꯫ ꯇ꯭ꯔꯤꯄꯥꯟꯒ ꯈꯟꯅ ꯂꯩꯔꯦ꯫ ꯑꯗꯨꯅꯦ ꯍꯥꯏꯗꯣ꯫ ꯌꯦꯡꯉꯨꯅꯦ, ꯆꯠꯄ ꯂꯣꯏ ꯈꯥꯏ ꯅꯥꯏꯗ꯭ꯔꯦ꯫ ꯀꯌꯥꯝ ꯁꯥꯡꯉꯤꯅꯣ ꯌꯦꯡꯉꯨꯅꯦ꯫ ꯁꯨꯃꯥꯏꯅ ꯌꯦꯡꯉꯨꯅꯦ, ꯑꯉꯥꯡꯁꯤꯡꯁꯤꯁꯨ ꯌꯥꯝ ꯅꯨꯡꯉꯥꯏꯇꯦ꯫ ꯚꯤꯗꯤꯑꯣ ꯀꯔꯤꯁꯦ ꯇꯣ꯫ ꯄꯤꯁꯟꯈ꯭ꯔꯣ꯫ ꯑꯁ, ꯌꯦꯡꯍꯩꯗ꯭ꯔꯦꯅꯦ ꯌꯨꯝꯁꯤꯡꯁꯦ꯫ ꯏꯁ꯫ ꯚꯤꯗꯤꯑꯣ ꯅꯝꯃꯨꯅꯦ ꯅꯪꯕꯣ꯫ ꯐꯖꯅ ꯊꯨꯝꯃꯦ ꯌꯨꯝꯁꯤꯡꯁꯦ, ꯅꯨꯡꯉꯥꯏꯕꯤꯗꯕꯅ ꯀꯩꯅꯣꯅꯦ꯫ ꯑꯩꯈꯣꯏ ꯏꯁꯤꯡ ꯆꯪꯉꯦ ꯇꯨ꯫ ꯌꯨꯝꯁꯤꯡꯁꯦ ꯅꯨꯡꯉꯥꯏꯕꯤꯗꯕꯅ ꯀꯩꯅꯣꯅꯦ꯫ ꯅꯪ ꯍꯧꯖꯤꯛ ꯑꯍꯤꯡꯗ ꯑꯃꯨꯛ ꯍꯦꯟꯒꯠꯂꯛꯈꯤꯅꯤ ꯍꯥꯏꯕ ꯏꯁꯤꯡꯁꯦ꯫ ꯌꯦꯡꯉꯨ꯫ ꯂꯣꯏꯔꯦ꯫ ꯌꯦꯡꯉꯨꯅꯦ, ꯏꯁꯤꯡ ꯉꯥꯛꯇꯅꯤꯀꯣ ꯌꯥꯎꯔꯤꯁꯦ꯫ ꯏꯁꯤꯡ ꯉꯥꯛꯇ꯫ ꯑꯣꯏ ꯃꯥ, ꯍꯤ ꯃꯌꯥꯝꯁꯤ ꯌꯦꯡꯉꯨ꯫ ꯐꯖꯅ ꯅꯤꯡꯈꯥꯏꯔꯦ꯫ ꯐꯖꯅ ꯃꯑꯣꯡ ꯆꯥꯗ꯭ꯔꯦ꯫ और देखने के लिए आया। ꯐꯖꯅ ꯅꯤꯡꯈꯥꯏꯔꯦ ꯇꯨꯁꯦ꯫ ꯁꯤ ꯑꯣꯏ ꯃꯥꯅꯦ, ꯁꯤꯅꯤꯅꯦ ꯅꯤꯡꯈꯥꯏꯔꯤꯁꯦ꯫ ꯁꯤ ꯅꯤꯡꯈꯥꯏ, ꯑꯇ ꯁꯣꯝꯗ ꯏꯁꯤꯡ ꯍꯥꯏꯖꯤꯜꯂꯤꯗꯣ ꯀꯔꯣꯝꯗꯅꯣ? ꯁꯤꯅꯤꯅ꯫ ꯁꯤꯅꯦꯕ ꯅꯤꯡꯈꯥꯏꯗꯅ ꯂꯣꯏ ꯆꯪꯉꯤꯁꯦ꯫ ꯑꯗꯨꯅꯦ ꯍꯥꯏꯗꯣ꯫ ꯁꯤꯅꯦꯕ꯫ ꯑꯗꯣ ꯉꯥꯏꯈꯣꯅꯦ, ꯑꯁꯣꯝꯗꯒꯤ, ꯑꯁꯣꯝꯗ ꯐꯥꯎꯗꯣꯛꯍꯜꯂꯤꯁꯦ ꯀꯗꯥꯏꯗꯒꯤ ꯐꯥꯎꯗꯣꯛꯍꯜꯂꯤꯅꯣ? ꯈꯪꯗꯦ, ꯀꯥꯏꯗꯒꯤ ꯐꯥꯎꯗꯣꯛꯍꯜꯂꯤꯅꯣ꯫ ꯍꯪꯉꯨ ꯅꯨꯄꯥꯁꯤꯗ꯫ ꯐꯖꯅ ꯅꯤꯡꯈꯥꯏꯔꯦ꯫ ꯑꯁꯤꯁꯦ ꯆꯠꯄ ꯌꯥꯗ꯭ꯔꯦ ꯂꯝꯕꯤꯁꯦ, ꯑꯗꯨꯅ ꯑꯩꯈꯣꯏ ꯀꯤꯅ ꯍꯜꯂꯦ꯫ ꯌꯥꯝ ꯃꯔꯥꯡ ꯀꯥꯏꯔꯦ ꯏꯁꯤꯡ ꯂꯣꯛꯇꯅ꯫ ꯌꯨꯝꯗꯤ ꯐꯖꯅ ꯊꯨꯝꯃꯦ꯫ ꯐꯖꯅ ꯊꯨꯝꯃꯦ ꯏꯁꯤꯡꯁꯦ꯫ ꯌꯦꯡꯉꯣ, ꯈ꯭ꯋꯥꯛ ꯁꯥꯡꯉꯤꯕꯣ꯫ ꯅꯨꯡꯉꯥꯏꯕꯤꯗꯦ ꯉꯣ꯫ ꯑꯁꯦꯡꯕ ꯌꯥꯝ ꯁꯥꯊꯤꯅ ꯅꯨꯡꯉꯥꯏꯇꯦ꯫ ꯁꯤ ꯐꯖꯅ ꯊꯨꯝꯃꯦꯅꯦ꯫ ꯅꯠꯇ꯭ꯔꯥ? ꯐꯖꯅ ꯊꯨꯝꯃꯦ ꯅꯠꯇ꯭ꯔꯥ? ꯐꯣꯇꯣ ꯑꯣꯏꯅ ꯀꯥꯞꯄꯒ ꯊꯥꯡꯒꯠꯂꯨ꯫ আমরা বড় বিপদর রে বা। আমরারে বিপদটা উদ্ধার করো। কৌশিকদারে কইয়ার। হ্যাঁ। আমরার এমএলএ। আমরারে বিপদ তনে উদ্ধার করি দেও বা, দেখো আমরার অবস্থা। হায় রে হায়, আমরার কান্দা যদি দেখতায় আর আমরার বুড়া। হায় রে হায়, ও বা দেখো, কাম করতে করতে ঘরর অবস্থা, ঘর দেখো, ঘর ওটা দেখো। ওই তো। ওটা ঘরর অবস্থা দেখো। হ্যাঁ, দেখছি তো। হ্যাঁ, ওটা নিয়া ছাড়িয়া দেও ফেসবুকো। ছাড়িতাম। আমরারে। জলেদি ভাসিয়া যার, আমরার কোনো উপায় নাই। হ্যাঁ। হ্যাঁ। হ্যাঁ, ভিডিও ইউটিউব মাঝে ছাড়ি তোরে। ꯌꯥꯝ ꯅꯨꯡꯉꯥꯏꯇ꯭ꯔꯤꯁꯦ ꯑꯩꯅ꯫ ভালা আছো? ভালা, ভালা। আচ্ছা, আচ্ছা। ꯌꯦꯡꯉꯨ꯫ ꯁꯟꯗꯣꯝꯗ ꯑꯣꯟꯁꯤꯜꯂꯨꯗꯅ, ꯁꯟ ꯃꯌꯥꯝꯁꯦ꯫ ꯌꯦꯡꯉꯨ, ꯁꯟ ꯃꯌꯥꯝꯁꯦ ꯂꯣꯏꯅ ꯑꯋꯥꯐꯝꯗ ꯇꯥꯔꯦ, ꯏꯁꯤꯡꯅ ꯊꯨꯝꯖꯤꯟꯗꯅ꯫ ꯌꯦꯡꯉꯨ ꯇꯧ꯫ ꯏꯟ ꯊꯥꯔꯤ꯫ ꯑꯩꯈꯣꯏ ꯍꯧꯖꯤꯛ ꯍꯜꯂꯛꯑꯦ, ꯏꯁꯤꯡ ꯆꯥꯎꯕ ꯌꯦꯡꯉꯨꯗꯅ꯫ ꯋꯥꯏ, ꯌꯥꯝ ꯌꯥꯝꯅ ꯁꯥꯡꯉꯤ, ꯌꯥꯝꯅ ꯋꯥꯏ, ꯌꯥꯝ ꯁꯥꯡꯉꯦꯕ, ꯈꯨꯁꯥꯡ ꯑꯃꯅꯤ꯫